ꯑꯔꯥꯝꯕꯥꯏ ꯇꯦꯡꯒꯣꯜꯒꯤ ꯊꯧꯃꯤ ꯈꯔ ꯐꯥꯖꯤꯟꯈꯤꯕꯒꯤ ꯃꯥꯌꯣꯛꯇ ꯃꯐꯝ ꯀꯌꯥꯗ ꯋꯥꯀꯠ ꯃꯤꯐꯝ ꯆꯠꯊꯈ꯭ꯔꯦ꯫ ꯂꯩꯉꯥꯛꯇ ꯊꯝꯂꯝꯕ ꯊꯥꯖꯕꯁꯤꯡ ꯃꯥꯡꯂꯛꯄ ꯌꯥꯏ ꯍꯥꯏꯅ ꯑꯔꯥꯝꯕꯥꯏ ꯇꯦꯡꯒꯣꯜꯅ ꯍꯥꯏꯔꯛꯂꯤ ꯍꯥꯏꯗꯅ ꯌꯥꯎꯔꯤ꯫ ꯑꯣꯖꯥ, ꯃꯁꯤꯒꯤ ꯊꯧꯗꯣꯛꯁꯤ ꯊꯣꯛꯂꯛꯀꯅꯤ ꯍꯥꯏꯕꯒꯤ ꯀꯩꯅꯣꯁꯤ ꯑꯣꯖꯥ ꯍꯥꯟꯅꯗꯒꯤ ꯈꯪꯗꯅ ꯂꯩꯔꯕꯅꯦ꯫ ꯍꯥꯏꯔꯤꯕ ꯑꯩꯈꯣꯏꯒꯤ ꯏꯚꯟ ꯒꯨꯒꯜꯗ ꯆꯪꯉꯒ ꯑꯔꯥꯝꯕꯥꯏ ꯇꯦꯡꯒꯣꯜꯁꯤ, ꯑꯔꯥꯝꯕꯥꯏ ꯇꯦꯡꯒꯣꯜ ꯅꯝꯕ ꯃꯇꯝꯗ ꯃꯩꯇꯩ ꯃꯤꯂꯤꯁꯤꯌꯥ ꯍꯥꯏꯗꯅ ꯊꯣꯛꯏꯕꯅꯦ ꯑꯣꯖꯥ꯫ ꯃꯁꯤꯃꯛꯁꯨ ꯑꯗꯨꯃꯛ ꯃꯤꯠꯌꯦꯡ ꯆꯪꯐꯝ ꯊꯣꯛꯄ꯭ꯔꯥꯅ ꯈꯜꯂꯤ꯫ ꯑꯗꯨꯃꯛꯄꯨ, ꯍꯥꯏꯕꯗꯤ, ꯀꯔꯤ ꯍꯥꯏꯅꯤ, ꯇꯣꯉꯥꯟ ꯇꯣꯉꯥꯟꯕ ꯅꯦꯔꯦꯇꯤꯞꯁ, ꯇꯣꯉꯥꯟ ꯇꯣꯉꯥꯟꯕ ꯑꯦꯂꯤꯒꯦꯁꯟꯗ ꯑꯗꯨꯃꯛ ꯍꯥꯏꯔꯤꯕ ꯑꯔꯥꯝꯕꯥꯏ ꯇꯦꯡꯒꯣꯜꯁꯤ ꯀꯅꯥꯒꯨꯝꯕ ꯑꯃꯒꯤ ꯕꯦꯀꯤꯡꯗ ꯂꯤꯡꯈꯠꯈꯤꯕꯅꯤ ꯍꯥꯏꯕꯒꯤ ꯋꯥꯐꯝꯁꯨ ꯑꯗꯨꯝ ꯊꯝꯅꯕꯁꯨ ꯂꯩ꯫ ꯑꯗꯨꯃꯛꯄꯨ ꯍꯥꯏꯔꯤꯕ ꯑꯩꯈꯣꯏꯒꯤ 2023 ꯃꯦꯒꯤ ꯇꯥꯡ 3ꯗꯒꯤ ꯊꯣꯛꯂꯛꯏꯕ ꯃꯁꯤꯒꯨꯝꯕ ꯃꯩꯇꯩ ꯑꯃꯗꯤ ꯀꯨꯀꯤꯒꯤ ꯀꯣꯟꯐ꯭ꯂꯤꯛ, ꯑꯆꯧꯕ ꯀꯣꯟꯐ꯭ꯂꯤꯛꯁꯤꯗ ꯃꯈꯣꯏꯒꯤ ꯑꯗꯨꯃꯛ, ꯀꯔꯤ ꯍꯥꯏꯅꯤ, ꯔꯦꯁꯄꯣꯟꯁꯤꯕꯤꯂꯤꯇꯤꯁ ꯃꯌꯥꯝ ꯑꯃꯁꯨ ꯃꯈꯣꯏꯅ ꯂꯧꯈꯤꯗꯕꯗꯤ ꯅꯠꯇꯦ, ꯂꯧꯏ꯫ ꯑꯗꯨꯃꯛꯄꯨ ꯃꯈꯣꯏꯗ ꯇꯣꯉꯥꯟ ꯇꯣꯉꯥꯟꯕ ꯑꯦꯛꯁꯤ ꯄꯥꯜꯂꯛꯄ ꯌꯥꯏ, ꯃꯈꯣꯏꯁꯤ ꯏꯁꯨꯁꯤꯒ ꯃꯔꯤ ꯂꯩꯅꯅ ꯃꯈꯣꯏꯁꯤ ꯐꯥꯕ ꯄꯨꯟꯕ ꯑꯣꯏꯔꯛꯄ ꯌꯥꯏ ꯍꯥꯏꯗꯅ ꯏꯚꯟ ꯀꯣꯡꯒ꯭ꯔꯦꯁꯀꯤ ꯑꯩꯈꯣꯏꯒꯤ MLA ꯑꯃꯅꯁꯨ ꯑꯗꯨꯃꯛ ꯃꯈꯣꯏꯁꯤ ꯀꯃꯥꯏꯅ ꯇꯧꯗꯅ ꯍꯥꯏꯕꯒꯤ ꯋꯥꯐꯝꯁꯤ ꯑꯣꯖꯥ ꯊꯝꯈꯤꯕ ꯂꯩꯕꯅꯤ꯫ ꯂꯩ, ꯂꯩ, ꯂꯩ꯫ ꯑꯗꯨꯃꯛꯄꯨ ꯍꯧꯖꯤꯛꯁꯤ ꯃꯈꯣꯏ ꯃꯔꯤ ꯐꯥꯔꯦ꯫ ꯑꯔꯥꯝꯕꯥꯏ ꯇꯦꯡꯒꯣꯜꯒꯤ ꯃꯥꯏꯀꯩꯗꯒꯤꯁꯨ ꯃꯈꯣꯏꯅ ꯊꯝꯃꯛꯏꯁꯤ ꯂꯩꯕꯥꯛꯇ ꯊꯝꯃꯝꯕ, ꯂꯩꯉꯥꯛꯇ ꯊꯝꯃꯝꯕ ꯊꯥꯖꯕꯁꯤꯡꯁꯤ ꯑꯩꯈꯣꯏꯒꯤ ꯑꯔꯥꯝꯕꯥꯏ ꯇꯦꯡꯒꯣꯜꯂꯣꯏꯁꯤꯡꯅ ꯃꯥꯡꯂꯛꯄ ꯌꯥꯏ ꯍꯥꯏꯕꯒꯤ ꯋꯥꯐꯝ ꯑꯃꯁꯨ ꯊꯝꯂꯤ꯫ ꯃꯁꯤꯒꯤ ꯃꯇꯥꯡꯁꯤꯗ ꯑꯗꯨꯃꯛ ꯃꯈꯣꯏꯅ ꯇꯧꯖꯔꯤꯕ ꯊꯕꯛ ꯊꯧꯔꯝꯁꯤꯡꯁꯤ ꯂꯩꯉꯥꯛꯅ ꯈꯪꯕꯤꯒꯗ꯭ꯔꯥ? ꯃꯈꯣꯏꯗ ꯑꯋꯥ ꯑꯅꯥ ꯇꯥꯔꯛꯄ ꯃꯇꯝꯗ ꯂꯩꯉꯥꯛꯅ ꯃꯈꯣꯏꯒꯤꯗꯃꯛꯇ, ꯍꯥꯏꯗꯤ ꯃꯥꯏꯌꯣꯡ ꯌꯥꯕꯤꯒꯗ꯭ꯔꯥ ꯍꯥꯏꯕꯒꯤ ꯊꯥꯖꯕ ꯑꯃꯈꯛ ꯂꯩꯔꯨꯕꯒꯤ ꯃꯃꯤꯁꯨ ꯇꯥꯗꯕ ꯅꯠꯇꯦ ꯊꯝꯃꯛꯏꯕ ꯁ꯭ꯇꯦꯠꯃꯦꯟꯁꯤꯅꯗꯤ꯫ ꯁꯤꯒꯤ ꯃꯇꯥꯡꯁꯤꯗ ꯃꯤꯌꯥꯝꯅ ꯃꯈꯣꯏꯗ ꯀꯔꯤꯒꯨꯝꯕ ꯇꯣꯉꯥꯟ ꯇꯣꯉꯥꯟꯕ ꯑꯦꯛ ꯄꯥꯜꯂꯛꯀꯅꯤ ꯍꯥꯏꯕꯗꯨꯃꯛ ꯉꯁꯤ ꯃꯈꯣꯏ ꯃꯔꯤ ꯐꯥꯖꯤꯟꯈꯤꯕꯁꯤꯅ ꯑꯆꯧꯕ ꯑꯩꯈꯣꯏꯒꯤ, ꯀꯩ ꯍꯥꯏꯅꯤ, ꯈꯨꯗꯝ ꯑꯃꯈꯛꯁꯨ ꯑꯣꯏꯔꯤ꯫ ꯁꯤꯒꯤ ꯃꯇꯥꯡꯗꯗꯤ ꯑꯣꯖꯥꯒꯤ ꯑꯣꯏꯕ ꯃꯣꯠꯁꯦ ꯀꯔꯤ ꯀꯃꯥꯏꯅ ꯊꯝꯕꯤꯅꯤꯡꯉꯤ, ꯑꯣꯖꯥ? ꯍꯤꯌꯥꯂꯩꯃ, ꯍꯧꯖꯤꯛ ꯑꯩꯈꯣꯏꯒꯤ ꯑꯔꯥꯝꯕꯥꯏ ꯇꯦꯡꯒꯣꯜꯒꯤ ꯇꯦꯡꯒꯣꯜꯂꯣꯏ ꯏꯆꯤꯟ ꯏꯅꯥꯎ ꯃꯔꯤ ꯑꯩꯈꯣꯏ ꯐꯥꯈꯤ ꯍꯥꯏꯕꯁꯦ, ꯐꯥꯈꯤꯕꯁꯤ ꯃꯁꯤ ꯑꯩꯈꯣꯏꯅ, ꯆꯨꯝꯃꯤ, ꯃꯌꯥꯝꯅ ꯍꯥꯟꯅꯗꯒꯤ ꯑꯗꯨꯝ ꯍꯧꯔꯒ, ꯍꯧꯅ ꯑꯗꯨꯝ ꯉꯥꯡꯅꯗꯨꯅ ꯈꯟꯅꯗꯨꯅ ꯂꯥꯛꯄ ꯄꯣꯠꯇꯣ ꯇꯥꯔꯛꯄꯅꯤ ꯍꯥꯏꯇꯥꯏꯌꯦ꯫ ꯑꯗꯨꯒ ꯑꯩꯈꯣꯏ ꯄꯣꯂꯤꯇꯤꯀꯦꯜ ꯂꯤꯗꯔꯁꯤꯡꯅꯁꯨ ꯑꯗꯨꯝ ꯍꯥꯏꯈꯤꯕ ꯂꯩ, ꯑꯗꯒꯤ ꯇꯣꯉꯥꯟ ꯇꯣꯉꯥꯟꯕ ꯁꯤꯚꯤꯜ ꯁꯣꯁꯥꯏꯇꯤ, ꯑꯩꯈꯣꯏꯒꯤ ꯑꯣꯔꯒꯅꯥꯏꯖꯦꯁꯟꯁꯀꯤ ꯂꯤꯗꯔꯁꯤꯡ ꯅꯠꯇ꯭ꯔꯒ ꯑꯩꯈꯣꯏ ꯁꯣꯁꯥꯏꯇꯤꯁꯀꯤ, ꯑꯩꯈꯣꯏ ꯀꯩꯅꯣꯗ, ꯀꯃꯦꯟꯇꯦꯇꯔꯁꯤꯡꯅꯁꯨ ꯑꯗꯨꯝ ꯆꯤꯡꯅꯕ ꯐꯣꯡꯗꯣꯛꯈꯤꯕ ꯑꯗꯨꯝ ꯂꯩꯇꯕꯗꯤ ꯅꯠꯇꯦ꯫ ꯑꯗꯨꯕꯨ ꯍꯥꯏꯔꯤꯕ ꯀꯩꯅꯣꯁꯤ ꯑꯩꯈꯣꯏ ꯃꯇꯝ ꯈꯔꯗꯤ ꯌꯥꯝꯅ ꯊꯥꯖꯕ ꯐꯖꯅ ꯄꯤꯔꯨꯔꯦ ꯍꯥꯏꯇꯥꯔꯦ꯫ ꯑꯔꯥꯝꯕꯥꯏ ꯇꯦꯡꯒꯣꯜꯁꯤ ꯃꯈꯣꯏꯁꯤ ꯃꯣꯏ ꯃꯩꯇꯩ ꯃꯤꯂꯤꯁꯤꯌꯥ ꯀꯥꯏꯅ ꯃꯈꯣꯏꯅ ꯍꯥꯏꯔꯤꯕꯁꯦ, ꯁꯦꯡꯅ ꯍꯥꯏꯔꯕꯗꯤ ꯃꯁꯤ ꯑꯩꯈꯣꯏꯒꯤ ꯉꯁꯥꯏꯒꯤ ꯅꯦꯔꯦꯇꯤꯞ, ꯌꯥꯝꯅ ꯐꯣꯜꯁ ꯅꯦꯔꯦꯇꯤꯞ ꯃꯌꯥꯝ ꯑꯃ ꯌꯥꯝꯅ ꯀꯥ ꯍꯦꯟꯅ ꯄꯤꯁꯜꯂꯛꯈꯤꯕꯗꯣ, ꯋꯤꯀꯤꯄꯤꯗꯤꯌꯥꯗ, ꯒꯨꯒꯜꯗ, ꯀꯔꯤꯗ, ꯑꯗꯒꯤ ꯁꯤꯒꯤ ꯁꯣꯁꯤꯌꯦꯜ ꯃꯤꯗꯤꯌꯥ ꯃꯌꯥꯝꯗ, ꯑꯗꯨꯗꯒꯤ ꯃꯈꯣꯏꯅ ꯃꯇꯧ ꯇꯝꯃꯛꯄꯅꯦ ꯍꯥꯏꯇꯥꯔꯦ ꯒꯨꯒꯜꯁꯤꯅ꯫ ꯑꯗ ꯃꯈꯣꯏ ꯃꯁꯥꯃꯛꯁꯨ ꯇꯁꯦꯡꯅꯃꯛꯇꯤ ꯑꯩꯈꯣꯏ ꯗꯤꯞ ꯔꯤꯁꯔꯆ ꯇꯧꯔꯒ ꯑꯩꯈꯣꯏ ꯄꯤꯔꯛꯄ ꯅꯠꯇꯦ ꯍꯥꯏꯇꯥꯔꯦ꯫ ꯃꯣꯏꯁꯨ ꯆꯨꯝꯅꯒꯤ ꯁꯣꯁꯤꯌꯦꯜ ꯃꯤꯗꯤꯌꯥꯗ ꯌꯥꯝꯅ ꯇꯣꯏꯅ ꯁꯤꯖꯤꯟꯅꯔꯕ ꯇꯔꯝ ꯑꯃ ꯑꯣꯏꯔꯛꯄꯅꯤꯅ, ꯌꯥꯝꯅ ꯐ꯭ꯔꯤꯀ꯭ꯋꯦꯟꯠꯂꯤ ꯌꯨꯁ ꯇꯔꯝꯁꯤꯗꯤ ꯃꯈꯣꯏꯅ ꯑꯗꯨꯝ ꯒꯨꯒꯜꯅ ꯅꯠꯇ꯭ꯔꯒ ꯋꯤꯀꯤꯄꯤꯗꯤꯌꯥꯅ ꯑꯗꯨꯝ ꯄꯤꯛ ꯑꯞ ꯇꯧꯋꯦꯕ꯫ ꯑꯗꯨꯒꯤ ꯄꯣꯠꯇꯨꯗ ꯂꯥꯛꯈꯤꯕꯒꯤ ꯋꯥꯅꯤ꯫ ꯑꯗꯨꯅ ꯀꯩꯅꯣꯁꯤ ꯃꯈꯣꯏꯗꯤ ꯑꯩꯈꯣꯏ ꯆꯨꯝꯅꯒꯤ ꯀꯜꯆꯔꯦꯜ ꯑꯣꯔꯒꯅꯥꯏꯖꯦꯁꯟ ꯑꯃ ꯑꯣꯏꯅ ꯊꯣꯔꯛꯄꯅꯤ, ꯀꯜꯆꯔ ꯂꯥꯛꯄꯅꯤ, ꯀꯜꯆꯔꯦꯜ ꯑꯦꯛꯇꯤꯚꯤꯁꯅꯤ ꯍꯥꯏꯇꯥꯔꯦ꯫ ꯑꯩꯈꯣꯏꯒꯤ ꯃꯩꯇꯩꯒꯤ ꯑꯣꯏꯖꯔꯤꯕ ꯏꯅꯥꯠ, ꯂꯥꯏꯅꯤꯡ ꯂꯥꯏꯁꯣꯟ, ꯑꯗꯩ ꯆꯠꯅ ꯂꯣꯟꯆꯠ, ꯏꯄꯥꯅꯥꯠ ꯏꯄꯨꯅꯥꯠ ꯍꯥꯏꯇꯥꯔꯦ꯫ ꯁꯝꯅ ꯍꯥꯏꯔꯕꯗ, ꯍꯥꯏꯔꯤꯕꯁꯤꯡꯁꯤ ꯌꯣꯛꯈꯠꯆꯅꯕ ꯑꯃꯁꯨꯡ ꯄ꯭ꯔꯤꯖꯔꯚ ꯇꯧꯅꯕ, ꯄ꯭ꯔꯃꯣꯠ ꯇꯧꯅꯅꯕ, ꯑꯗꯨꯒ ꯍꯦꯟꯅ ꯄꯣꯄꯨꯂꯔꯥꯏꯁ ꯇꯧꯅꯅꯕ ꯑꯩꯈꯣꯏꯒꯤ ꯑꯗꯨꯃꯥꯏꯅ ꯍꯧꯖꯔꯛꯄ ꯑꯗꯨꯝꯕ ꯂꯨꯞ ꯑꯃꯅꯦꯕ꯫ ꯑꯗꯨꯕꯨ ꯑꯩꯈꯣꯏꯒꯤ 2023ꯒꯤ ꯃꯦ 3ꯗ ꯆꯨꯔꯥꯆꯥꯟꯄꯨꯔꯗ ꯆꯠꯈꯤꯕ ꯑꯩꯈꯣꯏꯒꯤ ꯅꯣꯡꯃꯩ ꯑꯗꯒꯤ ꯀꯔꯤ ꯀꯔꯥ ꯇꯣꯉꯥꯟ ꯇꯣꯉꯥꯟꯕ ꯈꯨꯠꯁꯨ ꯈꯨꯠꯂꯥꯏ ꯃꯌꯥꯝ ꯄꯥꯏꯔ ꯆꯠꯈꯤꯕ ꯈꯣꯡꯆꯠ, ꯃꯣꯏꯅ ꯀꯩꯅꯣꯗꯒꯤ ꯑꯩꯈꯣꯏꯒꯤ ꯁꯣꯂꯤꯗꯔꯤꯇꯤ ꯃꯥꯔꯆꯀ ꯀꯥꯏꯅ ꯍꯥꯏꯈꯤꯕ ꯑꯗꯨꯝꯕꯒꯤ ꯈꯣꯡꯆꯠ ꯑꯗꯨꯅ ꯄꯤꯁꯐꯨꯜ ꯃꯥꯔꯆꯅꯤ ꯀꯥꯏ ꯍꯥꯏꯗꯨꯅ ꯁꯥꯊꯤꯕ ꯚꯥꯏꯑꯣꯂꯦꯟꯠ ꯑꯣꯏꯔꯛꯈꯤꯕ꯫ ꯑꯗꯨꯅ ꯃꯈꯣꯏꯅ ꯃꯩꯇꯩꯗ ꯂꯥꯟ ꯇꯥꯕ ꯍꯧꯔꯛꯈꯤꯕꯗꯨꯗꯒꯤ ꯃꯇꯝꯗꯨꯗ ꯑꯩꯈꯣꯏꯒꯤ ꯂꯩꯔꯤꯕ ꯃꯅꯤꯄꯨꯔ ꯂꯩꯉꯥꯛꯀꯤ ꯁꯦꯀ꯭ꯌꯨꯔꯤꯇꯤ ꯀꯩꯅꯣꯁꯤꯡꯅ, ꯐꯣꯔꯁꯁꯤꯡ ꯍꯥꯏꯇꯥꯔꯦꯅꯦ, ꯑꯩꯈꯣꯏ ꯁ꯭ꯇꯦꯠ ꯐꯣꯔꯁ, ꯃꯅꯤꯄꯨꯔ ꯄꯨꯂꯤꯁ, ꯀꯃꯥꯟꯗꯣ, ꯀꯔꯤ ꯀꯔꯥ ꯃꯌꯥꯝ, IRB, Manipur rifles, ꯑꯗꯒꯤ ꯑꯃꯨꯛ ꯁꯦꯟꯇ꯭ꯔꯦꯜ ꯄꯦꯔꯥꯃꯤꯂꯤꯇꯔꯤ ꯐꯣꯔꯁꯁꯤꯡꯁꯤꯅ ꯃꯈꯣꯏꯅ ꯂꯦꯞꯍꯟꯈꯤꯕ ꯌꯥꯕ, ꯊꯤꯡꯉꯝꯕ ꯌꯥꯕ, ꯇꯧꯕ ꯌꯥꯕ ꯄꯨꯝꯅꯃꯛ ꯀꯔꯤꯝꯇ ꯇꯧꯗ꯭ꯔꯗꯅ ꯊꯥꯗꯣꯛꯑꯒ ꯌꯦꯡꯉꯒ ꯂꯩꯈꯤꯕꯗꯣ, ꯃꯗꯨꯗꯩꯗꯨꯗ ꯑꯩꯈꯣꯏ ꯃꯩꯇꯩ ꯃꯩꯇꯩ ꯀꯟꯖꯗꯕ ꯌꯥꯗꯦ, ꯃꯩꯇꯩꯒꯤ ꯌꯨꯝ ꯉꯥꯛꯆꯗꯕ ꯌꯥꯗꯦ, ꯃꯩꯇꯩꯒꯤ ꯈꯨꯟ ꯉꯥꯛꯆꯗꯕ ꯌꯥꯗꯦ ꯍꯥꯏꯗꯅ ꯑꯗꯨꯝ ꯃꯈꯣꯏꯁꯦ ꯊꯣꯔꯛꯈꯤꯕꯅꯦꯕ꯫ ꯃꯣꯏꯁꯦ ꯑꯍꯥꯟꯕꯗ ꯎꯇꯨꯞ ꯋꯥꯇꯨꯞꯈꯛ ꯄꯥꯏꯔꯒ ꯆꯨꯔꯥꯆꯥꯟꯄꯨꯔꯗ ꯇꯣꯔꯕꯨꯡꯗꯕ ꯀꯩꯅꯣꯗ ꯑꯗꯨꯋꯥꯏꯗꯨꯗ ꯂꯩꯈꯤꯕ, ꯑꯗꯨꯒꯤ ꯀꯩꯅꯣ ꯇꯧꯕꯗꯣ ꯃꯤꯅ ꯅꯣꯡꯃꯩ ꯀꯥꯞꯄꯒ ꯆꯦꯜꯂꯛꯄ, ꯇꯥꯜꯂꯛꯄ ꯃꯇꯝꯗ ꯃꯣꯏꯅ ꯎꯇꯨꯞ ꯄꯥꯏꯔꯒ ꯀꯩꯅꯣꯗꯣ, ꯋꯥꯀꯣꯛ ꯄꯥꯏꯔꯒ ꯂꯩꯕꯗꯣ, ꯑꯗꯨ ꯑꯩꯈꯣꯏ ꯚꯤꯗꯤꯑꯣꯗꯁꯨ ꯎꯔꯤꯗꯨꯅꯤꯗꯅ꯫ ꯃꯇꯧ ꯑꯗꯨꯒꯨꯝꯅ ꯃꯗꯨꯗꯒꯤ ꯃꯈꯣꯏꯁꯦ ꯈꯨꯠꯂꯥꯏꯁꯤ ꯀꯝꯗꯧꯅ ꯄꯥꯏꯒꯗꯒꯦ ꯍꯥꯏꯕꯗꯤ ꯃꯤꯅ ꯈꯨꯠꯂꯥꯏ ꯄꯥꯏꯔꯒ ꯂꯥꯟ ꯇꯥꯔꯛꯑꯕꯅꯤꯅ, ꯅꯣꯡꯃꯩ ꯀꯥꯞꯄꯛꯑꯕꯅꯤꯅ, ꯅꯣꯡꯃꯩꯗꯨꯗꯤ ꯀꯔꯤꯒ ꯊꯦꯡꯅꯕ ꯇꯥꯏ, ꯅꯣꯡꯃꯩꯒ ꯊꯦꯡꯅꯕ ꯇꯥꯏꯅ꯫ ꯑꯗꯨꯗꯒꯤ ꯃꯈꯣꯏꯁꯦ ꯎꯄꯥꯏ ꯂꯩꯇꯗꯅ ꯑꯗꯨꯃꯥꯏꯅ ꯅꯣꯡꯃꯩꯁꯦ ꯈꯔ ꯂꯧꯕ ꯈꯣꯠꯄ ꯈꯔ ꯇꯧꯔꯨꯕꯩ ꯋꯥꯅꯤ꯫ ꯑꯗꯨꯗꯒꯤ ꯃꯈꯣꯏꯅ ꯉꯥꯛꯆꯔꯛꯄꯅꯤ ꯍꯥꯏꯇꯥꯔꯦ꯫ ꯑꯗꯨꯅꯤ ꯑꯔꯥꯝꯕꯥꯏ ꯇꯦꯡꯒꯣꯜ ꯍꯥꯏꯗꯨꯅ ꯊꯣꯔꯝꯗꯕ ꯇꯥꯔꯒꯗꯤ ꯑꯩꯈꯣꯏꯒꯤ ꯃꯩꯇꯩꯒꯤ ꯂꯝ ꯃꯌꯥꯝ ꯑꯃ ꯍꯧꯖꯤꯛ ꯍꯧꯖꯤꯛꯁꯨ ꯑꯗꯨꯝ ꯑꯩꯈꯣꯏꯒꯤ ꯀꯟꯇ꯭ꯔꯣꯜ ꯇꯧꯔꯒ ꯂꯩꯈ꯭ꯔꯦ꯫ ꯌꯥꯝ ꯁꯥꯊꯤꯕ ꯄꯥꯛ ꯆꯥꯎꯔꯕ ꯑꯩꯈꯣꯏꯒꯤ ꯂꯧꯕꯨꯛ ꯃꯌꯥꯝ ꯑꯃ, ꯂꯝ ꯑꯦꯀꯔ ꯑꯦꯀꯔ ꯀꯌꯥ ꯑꯃ ꯑꯗꯨꯝ ꯃꯈꯣꯏꯅ ꯑꯗꯨꯝ ꯍꯧꯖꯤꯛꯁꯦ ꯑꯗꯨꯝ ꯄꯥꯏꯔꯒ ꯑꯗꯨꯝ ꯂꯩꯈ꯭ꯔꯦ ꯍꯥꯏꯇꯥꯔꯦ꯫ ꯑꯁꯤꯗꯒꯤꯁꯨ ꯍꯦꯟꯖꯤꯟꯅ ꯃꯈꯣꯏ ꯄꯥꯏꯔꯝꯒꯗꯧꯔꯤꯅꯦꯕ꯫ ꯑꯗꯨꯅ ꯃꯈꯣꯏ ꯑꯗꯨꯃꯥꯏꯅ ꯇꯧꯔꯒ ꯋꯥꯛ ꯇꯧꯈꯤꯕꯅꯤ, ꯃꯅꯤꯄꯨꯔ ꯃꯤꯌꯥꯝꯒꯤ ꯀꯟꯅꯅꯕ, ꯑꯩꯈꯣꯏ ꯃꯅꯤꯄꯨꯔꯒꯤ ꯑꯄꯨꯟꯕ ꯁꯛꯇꯝ ꯉꯥꯛꯅꯅꯕ, ꯑꯗꯨꯒ ꯃꯔꯥꯜ ꯂꯩꯖꯗꯕ ꯃꯤꯆꯝ ꯃꯤꯌꯥꯝꯒꯤ ꯄꯨꯟꯁꯤ ꯀꯟꯅꯅꯕ ꯍꯣꯠꯅꯕꯗ ꯑꯔꯥꯝꯕꯥꯏ ꯇꯦꯡꯒꯣꯜꯅ ꯈꯨꯠꯂꯥꯏꯁꯦ ꯄꯥꯏꯔꯛꯈꯤꯕꯅꯤ ꯍꯥꯏꯕꯁꯦ ꯍꯧꯖꯤꯛ ꯑꯩꯈꯣꯏ ꯃꯈꯥ ꯇꯥꯅ ꯀꯩꯁꯨ ꯑꯩꯈꯣꯏ ꯍꯥꯏꯅꯤꯡꯉꯥꯏꯁꯨ ꯀꯩꯁꯨ ꯂꯩꯇꯦꯗꯅ꯫ ꯄꯨꯝꯅꯃꯛꯅ ꯂꯣꯏ ꯈꯪꯅꯕ ꯋꯥꯐꯝꯅꯦꯕ꯫ ꯑꯗꯨꯅ ꯁꯤꯒꯤ ꯄꯣꯠꯁꯤ ꯂꯥꯛꯄꯗꯨꯅ ꯉꯁꯥꯏꯒꯤ ꯀꯩꯅꯣꯗꯨꯗ ꯁꯨꯝ ꯂꯩꯔꯛꯄꯗꯒꯤ ꯑꯩꯈꯣꯏ ꯄ꯭ꯔꯦꯁꯤꯗꯦꯟꯠ ꯔꯨꯜꯁꯤ ꯂꯥꯛꯄ ꯃꯇꯝꯗꯨꯗ, ꯃꯇꯝꯗꯨꯒꯤ ꯑꯩꯈꯣꯏꯒꯤ ꯂꯩꯉꯥꯛꯀꯤ ꯃꯀꯣꯛ ꯑꯣꯏꯔꯤꯕ ꯒꯕꯔꯅꯔ ꯑꯁꯤꯅ ꯃꯥꯅ ꯑꯩꯈꯣꯏꯒꯤ ꯆꯦ ꯑꯃ ꯊꯣꯛꯇꯅ, ꯑꯣꯔꯗꯔ ꯑꯃ ꯊꯣꯛꯇꯅ ꯍꯥꯏꯔꯤꯕ ꯈꯨꯠꯁꯨ ꯈꯨꯠꯂꯥꯏꯁꯤꯡꯁꯤ ꯃꯈꯣꯏ ꯂꯣꯏꯅꯃꯛ ꯊꯤꯡꯒꯠꯂꯛꯎ꯫ ꯑꯗꯣ ꯊꯤꯡꯒꯠꯂꯛꯄ ꯃꯤꯑꯣꯏꯁꯤꯡ, ꯀꯩꯅꯣ, ꯃꯈꯣꯏꯒꯤ ꯃꯊꯛꯇ ꯀꯔꯤꯒꯨꯝꯕ ꯂꯤꯒꯦꯜ ꯑꯦꯛꯁꯟ ꯑꯝꯇ ꯂꯧꯈꯠꯂꯣꯏ꯫ ꯃꯈꯣꯏꯗ ꯀꯩꯅꯣ ꯇꯧꯒꯅꯤ, ꯑꯩꯈꯣꯏꯒꯤ ꯑꯦꯝꯅꯦꯁꯇꯤ ꯄꯤꯒꯅꯤ꯫ ꯑꯗꯨꯒ ꯀꯔꯤꯒꯨꯝꯕ ꯀꯩꯅꯣ ꯄꯥꯏꯈꯠꯂꯛꯇꯕ, ꯄꯤꯈꯠꯂꯛꯇꯕ ꯃꯤꯑꯣꯏꯁꯤꯡꯗꯣ ꯐꯥꯕ ꯇꯥꯔꯕꯗꯤ ꯃꯈꯣꯏꯒꯤ ꯃꯊꯛꯇ ꯂꯤꯒꯦꯜ ꯑꯦꯛꯁꯟ ꯆꯞ ꯆꯥꯅ ꯂꯧꯈꯠꯀꯅꯤ ꯍꯥꯏꯅ ꯍꯥꯏꯕ ꯂꯩꯈ꯭ꯔꯦꯗꯅ꯫ Yes, yes. ꯑꯗꯨꯃꯥꯏꯅ ꯂꯩꯔꯤꯉꯩ ꯇꯥꯟꯖꯥꯗꯨꯗ ꯑꯗꯨ ꯋꯥꯔꯤ ꯋꯥꯇꯥꯏꯗꯨ ꯁꯥꯟꯅꯔꯛꯄꯅꯤ ꯍꯥꯏꯇꯥꯔꯦ꯫ ꯁꯨꯃꯥꯏꯅ ꯇꯧꯅ ꯑꯗꯨꯗꯤ ꯐꯔꯦ, ꯑꯗ ꯑꯔꯥꯝꯕꯥꯏ ꯇꯦꯡꯒꯣꯜꯅ ꯍꯥꯏꯔꯤꯕꯅ ꯑꯩꯈꯣꯏꯒꯤ ꯃꯅꯤꯄꯨꯔꯒꯤ ꯃꯤꯌꯥꯝꯒꯤ ꯄꯨꯟꯁꯤ ꯀꯟꯅꯅꯕ, ꯑꯩꯈꯣꯏꯒꯤ ꯂꯝ ꯀꯟꯖꯅꯕ, ꯃꯅꯤꯄꯨꯔꯒꯤ ꯑꯄꯨꯟꯕ ꯁꯛꯇꯝꯁꯦ ꯉꯥꯛꯄꯤꯅꯅꯕ ꯁꯦꯟꯇ꯭ꯔꯦꯜ ꯁꯦꯀ꯭ꯌꯨꯔꯤꯇꯤ ꯐꯣꯔꯁꯅ ꯃꯗꯨꯒꯤ, ꯑꯃꯁꯨꯡ ꯁ꯭ꯇꯦꯠ ꯐꯣꯔꯁꯅ, ꯁ꯭ꯇꯦꯠ ꯒꯚꯔꯟꯃꯦꯟꯠꯅ ꯃꯗꯨꯒꯤ ꯔꯦꯁꯄꯣꯟꯁꯤꯕꯤꯂꯤꯇꯤ ꯇꯦꯛꯆꯥꯛ ꯄꯨꯝꯅꯃꯛꯇꯣ ꯂꯣꯏꯅꯃꯛ ꯂꯧꯕꯤꯕ ꯇꯥꯔꯒꯗꯤ ꯑꯩꯈꯣꯏ ꯀꯩꯅꯣ ꯈꯨꯠꯂꯥꯏ ꯂꯣꯏꯅ ꯄꯤꯈꯠꯀꯦ ꯍꯥꯏꯅ ꯍꯥꯏꯕꯗ ꯒꯕꯔꯅꯔꯅ ꯃꯇꯝꯗ ꯌꯥꯔꯗꯅ ꯃꯗꯨꯃꯛ ꯁꯨꯡꯁꯣꯏ ꯁꯣꯏꯗꯅꯃꯛꯀꯤ ꯇꯧꯒꯅꯤ ꯍꯥꯏꯅ ꯊꯥꯖꯕꯁꯦ ꯇꯣꯇꯦꯜꯂꯤ 100% ꯄꯤꯔꯒ ꯌꯥꯅꯈꯤꯕꯗꯒꯤ ꯑꯗꯨꯃꯥꯏꯅ ꯇꯧꯅ ꯈꯨꯠꯂꯥꯏꯁꯤꯡꯁꯦ ꯂꯣꯏꯅ ꯊꯤꯡꯒꯠꯈꯤꯕꯅꯤꯗꯅ꯫ ꯑꯩꯈꯣꯏ ꯈꯨꯠꯂꯥꯏ ꯊꯤꯡꯒꯠꯈꯤꯕꯒꯤ ꯄꯣꯠ, ꯚꯤꯗꯤꯑꯣ ꯀꯔꯤ ꯀꯔꯥ, ꯄꯥꯎ ꯅꯨꯡ ꯑꯩꯈꯣꯏ ꯃꯌꯥꯝ ꯄꯨꯝꯅꯃꯛ ꯂꯣꯏꯅ ꯎꯔꯦꯗꯅ꯫ ꯑꯗꯨꯃꯥꯏꯅ ꯇꯧꯔꯦ ꯍꯥꯏꯔꯒ ꯃꯈꯣꯏꯅ ꯊꯥꯖꯕꯁꯦ ꯌꯥꯝꯅ ꯋꯥꯡꯅ ꯊꯝꯃꯒ ꯑꯗꯨꯃꯥꯏꯅ ꯇꯧꯈꯤꯕꯅꯤ꯫ ꯑꯗꯨꯅ ꯍꯧꯖꯤꯛꯇꯤ ꯃꯈꯣꯏ ꯈꯨꯠꯂꯥꯏ ꯄꯥꯏꯗ꯭ꯔꯦ, ꯈꯨꯠꯂꯥꯏ ꯂꯩꯇ꯭ꯔꯦ, ꯀꯔꯤꯝꯇ ꯄꯥꯏꯗ꯭ꯔꯦ꯫ ꯍꯧꯖꯤꯛ ꯀꯔꯤꯒꯨꯝꯕ ꯃꯈꯣꯏ ꯂꯥꯜꯍꯧ ꯇꯨꯍꯧꯕ, ꯀꯔꯤ ꯍꯥꯏꯅꯤ, ꯈꯤꯇꯪ ꯂꯝ ꯍꯦꯟꯕ ꯇꯨꯍꯦꯟꯕ ꯂꯩꯗꯅ, ꯈꯨꯠꯂꯥꯏ ꯄꯥꯏꯔꯒ ꯀꯔꯤꯒꯨꯝꯕ ꯇꯧꯕ ꯍꯥꯏꯕꯗꯣ ꯃꯣꯏ ꯀꯔꯤꯝꯇ ꯇꯧꯗꯦ ꯍꯥꯏꯇꯥꯔꯦ꯫ ꯍꯥꯟꯅꯁꯨ ꯀꯩꯁꯨ ꯇꯧꯕ ꯂꯩꯇꯦꯀꯣ꯫ ꯃꯈꯣꯏꯅ ꯄꯥꯏꯔꯤꯕ ꯈꯨꯠꯂꯥꯏꯁꯤꯡꯗꯨ ꯂꯨꯠ ꯇꯧꯅꯅꯕ, ꯃꯤ ꯍꯥꯠꯅꯅꯕ, ꯃꯤ ꯍꯥꯠꯄ ꯃꯤꯟꯁ ꯃꯔꯥꯜ ꯂꯩꯖꯗꯕ ꯃꯤꯑꯣꯏ ꯐꯥꯔꯒ ꯁꯦꯜ ꯇꯥꯟꯅꯕ, ꯔꯦꯟꯁꯝ ꯇꯥꯟꯅꯕ ꯈꯣꯠꯅꯕ, ꯑꯗꯨꯝꯕꯒꯤ ꯊꯕꯛ ꯑꯝꯇ ꯇꯧꯈꯤꯕ ꯂꯩꯇꯦꯗꯅ꯫ ꯑꯗꯨꯝꯕꯒꯤ ꯄꯣꯠꯁꯨ ꯅꯠꯁꯨ ꯅꯠꯇꯦꯗꯅ꯫ Yes, yes. ꯑꯗꯨꯅ ꯃꯈꯣꯏꯗꯤ ꯌꯥꯝꯅ ꯀꯜꯆꯔꯦꯜꯂꯤ ꯄ꯭ꯔꯤꯟꯁꯤꯄꯜ ꯑꯣꯏꯕ ꯑꯗꯨꯝꯕ ꯂꯨꯞ ꯑꯃꯒꯤ ꯑꯩꯈꯣꯏꯒꯤ ꯀꯩꯅꯣꯁꯤꯡꯅꯤ ꯍꯥꯏꯇꯥꯔꯦ꯫ ꯑꯩꯈꯣꯏ ꯃꯤꯑꯣꯏꯁꯤꯡꯅꯤ, ꯑꯗꯨꯅ ꯇꯦꯡꯒꯣꯂꯣꯏꯁꯤꯡꯅꯤ ꯍꯥꯏꯇꯥꯔꯦ꯫ ꯑꯗꯨꯃꯥꯏꯅ ꯇꯧꯔꯒ ꯂꯩꯖꯔꯛꯏꯕ ꯑꯁꯤꯒꯨꯝꯕ ꯃꯈꯣꯏꯅ ꯌꯥꯝꯅ ꯊꯥꯖꯕ ꯊꯝꯃꯒ ꯂꯩꯔꯛꯄꯁꯤꯗ ꯍꯧꯖꯤꯛ ꯑꯔꯥꯝꯕꯥꯏ ꯇꯦꯡꯒꯣꯜꯒꯤ ꯃꯤꯑꯣꯏ ꯃꯔꯤ ꯐꯥꯕ ꯍꯧꯒꯠꯂꯛꯄ ꯑꯃꯁꯨꯡ ꯃꯁꯤꯅ ꯑꯔꯣꯏꯕ ꯑꯣꯏꯒꯅꯤ ꯍꯥꯏꯕꯁꯨ ꯑꯩꯈꯣꯏ ꯍꯥꯏꯕ ꯉꯝꯗ꯭ꯔꯤꯕ꯫ ꯍꯧꯖꯤꯛ ꯑꯇꯣꯞꯄ ꯈꯔ ꯑꯃꯁꯨ ꯐꯥꯔꯛꯄꯁꯨ ꯌꯥꯔꯤꯕ꯫ ꯍꯧꯖꯤꯛ ꯑꯩꯈꯣꯏ ꯂꯨꯆꯤꯡꯕꯁꯤꯡ, ꯂꯨꯆꯤꯡ ꯄꯨꯔꯦꯜ, ꯑꯩꯈꯣꯏꯒꯤ ꯀꯣꯔꯧꯉꯥꯟꯕ ꯈꯨꯃꯟ, ꯂꯣꯏꯅꯅ ꯑꯩꯈꯣꯏꯒꯤ ꯔꯣꯕꯤꯟ ꯈ꯭ꯋꯥꯏꯔꯥꯛꯄꯝ, ꯔꯣꯕꯤꯟ ꯃꯉꯥꯡ ꯈ꯭ꯋꯥꯏꯔꯥꯛꯄꯝ, ꯃꯈꯣꯏꯗꯤ ꯀꯩꯅꯣ ꯂꯩꯔꯤ꯫ ꯑꯗꯒꯤ ꯑꯇꯣꯞꯄ ꯃꯃꯥꯡꯗ ꯑꯃꯁꯨ ꯐꯥꯈꯤꯕ ꯑꯃꯗꯤ ꯂꯩꯈ꯭ꯔꯦ꯫ ꯑꯗꯨ ꯃꯈꯣꯏ ꯃꯥ ꯍꯧꯖꯤꯛ ꯍꯧꯖꯤꯛꯃꯛ ꯑꯗꯨꯝ ꯀꯩꯅꯣꯗ NIAꯀꯤ ꯃꯣꯏ ꯀꯁꯇꯗꯤꯗ ꯑꯗꯨꯝ ꯀꯥꯅꯟ ꯐꯥꯈꯤꯕꯗꯣ꯫ ꯑꯧ, ꯀꯥꯅꯟ ꯐꯥꯈꯤꯕꯗꯣ꯫ ꯑꯗꯨ ꯂꯩꯔꯤꯗꯅ꯫ ꯑꯗꯨ ꯁꯨꯃꯥꯏꯅ ꯑꯇꯣꯞꯄ ꯌꯥꯝꯅ ꯈꯔ ꯃꯔꯨ ꯑꯣꯏꯕ ꯃꯌꯥꯝ ꯑꯃꯁꯨ ꯐꯥꯒꯠꯂꯛꯂꯣꯏ ꯍꯥꯏꯅꯤꯡꯉꯥꯏ ꯂꯩꯇꯦ꯫ ꯑꯗꯨꯅ ꯃꯈꯥ ꯇꯥꯅ ꯐꯥꯒꯠꯂꯛꯄ ꯇꯥꯔꯒꯗꯤ ꯉꯁꯥꯏꯒꯤ ꯑꯩꯈꯣꯏꯅ ꯑꯔꯥꯝꯕꯥꯏ ꯇꯦꯡꯒꯣꯜꯅ ꯊꯝꯈꯤꯕ ꯊꯥꯖꯕꯗꯣ ꯃꯗꯨ ꯃꯥꯡꯂꯛꯀꯅꯤ ꯍꯥꯏꯕꯅꯦꯕ꯫ ꯑꯗꯨ ꯊꯥꯖꯕꯗꯨ ꯃꯥꯡꯂꯛꯄ ꯇꯥꯔꯗꯤ ꯀꯔꯤ ꯇꯧꯅꯤ? ꯃꯤꯑꯣꯏꯕꯁꯤꯅ ꯊꯥꯖꯕꯗꯨ ꯃꯥꯡꯂꯛꯑꯗꯤ ꯁꯥꯎꯔꯛꯏ꯫ ꯁꯥꯎꯔꯗꯤ ꯀꯔꯤ ꯇꯧꯔꯛꯏ? ꯑꯗꯨꯝ ꯀꯔꯤ ꯍꯥꯏꯅꯤ, ꯃꯈꯣꯏꯁꯨ ꯑꯗꯨꯝ ꯃꯁꯥ ꯀꯟꯖꯅꯕ, ꯗꯤꯐꯦꯟ ꯇꯧꯖꯅꯕ, ꯁꯦꯜꯐ ꯗꯤꯐꯦꯟ ꯇꯧꯖꯅꯕ ꯑꯗꯨꯝ ꯄꯥꯝꯕꯩ ꯑꯗꯨꯝ ꯊꯤꯔꯛꯏꯗꯅ꯫ ꯑꯗꯨꯅ ꯑꯗꯨꯝꯕ ꯄꯥꯝꯕꯩ ꯑꯃ ꯊꯤꯔꯛꯄ ꯇꯥꯔꯒꯗꯤ ꯍꯌꯦꯡ ꯄꯥꯝꯗꯕ ꯊꯧꯗꯣꯛ ꯋꯥꯊꯣꯛ ꯃꯌꯥꯝ ꯑꯃ ꯊꯣꯔꯛꯂꯣꯏ ꯍꯥꯏꯅꯤꯡꯉꯥꯏ ꯂꯩꯇꯦꯕ꯫ ꯑꯗꯣ ꯑꯗꯨꯝꯕꯒꯤ ꯄꯣꯠꯇꯣ ꯑꯗꯨꯅꯤꯁꯦ ꯍꯧꯖꯤꯛꯁꯦ ꯑꯔꯥꯝꯕꯥꯏ ꯇꯦꯡꯒꯣꯜꯅ ꯍꯥꯏꯔꯛꯂꯤꯁꯦ꯫ ꯑꯗꯨꯅ ꯃꯈꯣꯏꯅ ꯀꯩꯅꯣꯗ ꯊꯥꯖꯕꯗꯨ ꯃꯥꯡꯈ꯭ꯔꯒꯗꯤ ꯁꯥꯟꯇꯤ ꯍꯟꯖꯤꯜꯂꯛꯄꯒꯤ ꯋꯥꯐꯝꯁꯨ ꯑꯣꯏꯊꯣꯛꯇꯦ ꯍꯥꯏꯕꯅꯦꯕ꯫ ꯊꯥꯖꯕ ꯂꯩꯇꯅ ꯀꯗꯥꯏꯗꯒꯤ ꯁꯥꯟꯇꯤ ꯄꯨꯔꯛꯇꯣꯏꯅꯣ? ꯑꯗꯩ ꯁꯥꯟꯇꯤ ꯄꯨꯔꯛꯅꯕ ꯍꯥꯏꯕꯗꯨꯗ ꯃꯈꯣꯏꯁꯦ ꯃꯇꯦꯡ ꯄꯥꯡꯂꯒꯦ ꯍꯥꯏꯗꯅ, ꯑꯩꯈꯣꯏꯁꯨ ꯁꯥꯟꯇꯤ, ꯄꯤꯁꯇꯣ ꯑꯩꯈꯣꯏꯁꯨ ꯄꯥꯝꯗꯕ ꯅꯠꯇꯦ, ꯄꯤꯁ ꯂꯣꯏꯅ ꯄꯥꯝꯃꯤ ꯍꯥꯏꯗꯅ ꯃꯈꯣꯏꯁꯨ ꯑꯗꯨꯝ ꯍꯥꯏꯖꯔꯤꯕꯅꯦꯕ꯫ ꯑꯗꯨꯕꯨ ꯍꯧꯖꯤꯛ ꯀꯩꯅꯣꯅ ꯑꯩꯈꯣꯏ ꯒꯚꯔꯟꯃꯦꯟꯠꯀꯤ ꯁꯥꯏꯠꯇꯒꯤ ꯃꯗꯨꯒꯤ ꯊꯥꯖꯕꯗꯣ ꯃꯣꯏꯅ ꯃꯁꯥꯅ ꯄꯤꯖꯈꯤꯕ ꯑꯦꯁꯨꯔꯦꯟꯁꯇꯣ ꯊꯨꯒꯥꯏꯕ ꯍꯧꯔꯛꯄꯅꯤ ꯍꯥꯏꯇꯥꯔꯦ꯫ ꯑꯗꯨꯅ ꯑꯁꯨꯃꯥꯏꯅ ꯇꯧꯔꯛꯄꯅꯤꯅ, ꯑꯗꯨꯒ ꯀꯔꯤ ꯍꯥꯏꯅꯤ, ꯁꯥꯟꯇꯤꯒꯤ ꯄ꯭ꯔꯣꯁꯦꯁꯇꯁꯨ, ꯄꯤꯁ ꯄ꯭ꯔꯣꯁꯦꯁꯇꯁꯨ ꯑꯀꯥꯏꯕꯁꯨ ꯑꯗꯨꯝ ꯂꯥꯛꯄ ꯌꯥꯏ꯫ ꯑꯗꯨꯅ ꯃꯈꯥ ꯇꯥꯅ ꯃꯤꯒꯁꯦ ꯁꯨꯝ ꯃꯔꯤ ꯃꯔꯤ ꯐꯥꯒꯠꯂꯛꯄ ꯇꯥꯔꯒꯗꯤ, ꯑꯗꯨ ꯑꯣꯏꯔꯒꯗꯤ ꯌꯥꯝ ꯄꯥꯝꯗꯕ ꯊꯧꯗꯣꯛ ꯃꯌꯥꯝ ꯑꯃ ꯊꯣꯔꯛꯂꯣꯏ ꯍꯥꯏꯅꯤꯡꯉꯥꯏ ꯂꯩꯇꯦ꯫ ꯑꯗꯨ ꯑꯔꯥꯝꯕꯥꯏ ꯇꯦꯡꯒꯣꯜꯅ ꯍꯥꯟꯅꯒꯤ ꯃꯈꯣꯏꯒꯤ ꯑꯁꯥꯎꯕꯗꯣ, ꯑꯗꯨ ꯑꯃꯨꯛ ꯃꯈꯣꯏꯗ ꯑꯃꯨꯛ ꯄꯣꯛꯂꯂꯣꯏ ꯍꯥꯏꯅꯤꯡꯉꯥꯏ ꯂꯩꯇꯦꯕ꯫